ꯃꯅꯤꯄꯨꯔ ꯁꯔꯕꯅꯥꯁ ꯁꯥꯔꯤꯕ ꯏꯔꯩꯆꯥ ꯀꯌꯥ ꯂꯥꯟꯖꯦꯟꯅꯍꯜꯂꯤꯕꯁꯤ ꯕꯤꯔꯦꯟꯅ CM ꯑꯣꯏꯕ ꯃꯇꯝꯗꯅꯤ ꯍꯥꯏꯕꯁꯤ ꯄꯨꯋꯥꯔꯤꯗ ꯂꯩꯍꯧꯔꯒꯅꯤ, ꯕꯤꯃꯣꯜ꯫ ꯃꯅꯤꯄꯨꯔ ꯁꯔꯕꯅꯥꯁ ꯁꯥꯔꯤꯕ ꯏꯔꯩꯆꯥ ꯀꯌꯥ ꯂꯥꯟꯖꯦꯟꯅꯍꯜꯂꯤꯕꯁꯤ N ꯕꯤꯔꯦꯟꯅ ꯁ꯭ꯇꯦꯠ ꯑꯁꯤꯒꯤ ꯆꯤꯐ ꯃꯤꯅꯤꯁꯇꯔ ꯑꯃꯗꯤ ꯍꯣꯝ ꯃꯤꯅꯤꯁꯇꯔ ꯑꯣꯏꯕ ꯃꯇꯝꯗꯅꯤ ꯍꯥꯏꯕꯁꯤ ꯄꯨꯋꯥꯔꯤꯗ ꯂꯩꯍꯧꯔꯒꯗꯕ ꯄꯣꯠꯁꯛ ꯑꯃꯅꯤ ꯍꯥꯏꯅ ꯀꯣꯡꯒ꯭ꯔꯦꯁ MP doctor Angomcha Bimol ꯑꯀꯣꯏꯖꯝꯅ ꯐꯣꯡꯗꯣꯛꯈ꯭ꯔꯤ꯫ ꯋꯥꯐꯝ ꯑꯁꯤ ꯉꯔꯥꯡ ꯅꯨꯃꯤꯗꯥꯡ ꯋꯥꯏꯔꯝ ꯀꯩꯁꯥꯝꯊꯣꯡꯗ ꯂꯩꯕ ꯃꯍꯥꯛꯀꯤ ꯌꯨꯝꯗ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯉꯔꯥꯡ ꯍꯥꯟꯅꯒꯤ ꯆꯤꯐ ꯃꯤꯅꯤꯁꯇꯔ N ꯕꯤꯔꯦꯟꯅ ꯊꯧꯔꯝ ꯑꯃꯗ MPSCꯒꯤ ꯃꯇꯥꯡꯗ ꯐꯣꯡꯗꯣꯛꯈꯤꯕ ꯋꯥꯐꯝꯁꯤꯡ ꯁꯦꯡꯗꯣꯛꯂꯗꯨꯅ MPꯅ ꯍꯥꯏ, ꯍꯥꯟꯅꯒꯤ CM ꯕꯤꯔꯦꯟꯅ ꯏꯪꯂꯤꯁ ꯇꯦꯠ ꯇꯦꯠ ꯉꯥꯡꯂꯗꯅ ꯀꯥꯏꯅ ꯍꯥꯏꯕꯗꯨ ꯇꯁꯦꯡꯅ ꯑꯩꯈꯣꯏꯒꯤ ꯄꯣꯂꯤꯇꯤꯀꯦꯜ ꯀꯜꯆꯔ ꯑꯁꯤ ꯑꯁꯨꯛꯀꯤ ꯃꯇꯤꯛ ꯊꯥꯛ ꯅꯦꯝꯊꯈ꯭ꯔꯕ ꯍꯪꯈꯤ꯫ ꯁꯦꯅꯤꯌꯔ ꯄꯣꯂꯤꯇꯤꯀꯦꯜ ꯂꯤꯗꯔ ꯑꯃꯅ ꯑꯉꯥꯡ ꯃꯆꯥ ꯃꯥꯟꯕ ꯃꯑꯣꯡꯗ ꯉꯥꯡꯂꯛꯄꯁꯤ ꯈꯟꯕꯗ ꯌꯥꯝꯅ ꯅꯨꯡꯉꯥꯏꯇꯕ ꯑꯃ ꯐꯥꯎꯏ꯫ ꯏꯪꯂꯤꯁ ꯉꯥꯡꯕ ꯍꯥꯏꯕꯁꯤ ꯂꯣꯜ ꯂꯤ ꯐꯥꯎꯅꯅꯕꯒꯤ ꯃꯇꯨꯡ ꯏꯟꯅ ꯇꯉꯥꯏ ꯐꯔꯛꯇꯦ꯫ ꯐꯒꯥꯎꯆꯥꯎ ꯏꯈꯥꯏꯗ ꯑꯩꯍꯥꯛꯅ ꯀꯥꯔꯅꯦꯜ ꯑꯗꯨꯒ ꯐꯣꯟꯗ ꯋꯥꯔꯤ ꯁꯥꯟꯅꯕꯗ ꯏꯪꯂꯤꯁꯇ ꯉꯥꯡꯂꯤꯕꯗꯨ ꯄꯥꯎ ꯐꯥꯎꯅꯅꯕꯅꯤ ꯍꯥꯏꯈꯤ꯫ ꯁ꯭ꯇꯦꯠ ꯑꯁꯤꯗ ꯊꯣꯛꯂꯤꯕ ꯆꯍꯤ 2 ꯍꯦꯜꯂꯕ ꯏꯔꯥꯡꯁꯤꯗ ꯃꯍꯥꯛ ꯃꯁꯥꯅ ꯌꯥꯅꯤꯡꯂꯕꯁꯨ ꯌꯥꯅꯤꯡꯗ꯭ꯔꯕꯁꯨ ꯃꯅꯤꯄꯨꯔ ꯁꯔꯕꯅꯥꯁ ꯁꯥꯔꯤꯕ ꯑꯃꯗꯤ ꯃꯤꯆꯝ ꯃꯤꯌꯥꯝ ꯑꯃ ꯁꯤꯈ꯭ꯔꯤꯕꯁꯤ N ꯕꯤꯔꯦꯟꯅ CM ꯑꯃꯗꯤ ꯍꯣꯝ ꯃꯤꯅꯤꯁꯇꯔ ꯑꯣꯏꯔꯤꯉꯩ ꯑꯃꯁꯨꯡ ꯃꯍꯥꯛꯀꯤ ꯃꯈꯥꯗ ꯂꯩꯉꯥꯛ ꯆꯂꯥꯏꯔꯤꯉꯩꯗꯅꯤ꯫ ꯃꯍꯥꯛꯀꯤ ꯃꯇꯝꯗꯅꯤ ꯃꯤꯆꯝ ꯀꯌꯥꯒꯤ ꯌꯨꯝ ꯃꯩ ꯊꯥꯈꯤꯕ ꯑꯃꯗꯤ ꯃꯤꯇꯩꯅ ꯀꯪꯂꯥꯇꯣꯡꯕꯤ ꯂꯥꯟꯕ ꯉꯝꯗꯕ ꯍꯥꯏꯕꯁꯤ ꯀꯥꯎꯗꯕ ꯐꯩ꯫ ꯃꯍꯥꯛ ꯐꯅ ꯀꯥꯎꯁꯤꯟꯅꯔꯕꯁꯨ ꯄꯨꯋꯥꯔꯤꯗ ꯔꯦꯀꯣꯔꯗ ꯑꯣꯏꯅ ꯂꯩꯔꯒꯗꯕ ꯋꯥꯅꯤ꯫ ꯉꯁꯤ ꯂꯝꯗꯝꯁꯤꯗ IDP ꯀꯌꯥ ꯂꯥꯟꯖꯦꯟꯅꯍꯜꯂꯤꯕꯁꯤ ꯃꯍꯥꯛꯅ ꯂꯩꯕꯥꯛ ꯉꯥꯛꯄ ꯉꯝꯗꯕꯗꯒꯤ ꯊꯣꯛꯄꯅꯤ꯫ ꯃꯍꯥꯛꯅ CM ꯅꯠꯇ꯭ꯔꯒꯅ ꯍꯣꯝ ꯃꯤꯅꯤꯁꯇꯔ ꯑꯃ ꯑꯣꯏꯅ ꯂꯤꯡꯅ ꯂꯩꯕꯥꯛ ꯉꯥꯛꯄ ꯉꯝꯂꯝꯂꯕꯗꯤ ꯃꯤꯑꯣꯏ ꯀꯌꯥꯒꯤ ꯄꯨꯟꯁꯤ ꯃꯥꯡꯂꯝꯂꯣꯏ, ꯑꯗꯨꯒ ꯏꯔꯩꯆꯥꯁꯤꯡ ꯔꯤꯂꯤꯐ ꯀꯦꯝꯞꯇ ꯂꯩꯔꯝꯂꯣꯏ ꯍꯥꯏꯈꯤ꯫ ꯑꯣꯏꯔꯤꯕ ꯐꯤꯕꯝ ꯑꯁꯤ ꯃꯍꯥꯛꯀꯤ ꯃꯊꯧ ꯄꯥꯡꯊꯣꯛꯄ ꯉꯝꯗꯕ ꯐꯦꯂꯤꯌꯔ ꯑꯃꯅꯤ ꯍꯥꯏꯕꯁꯤ ꯃꯍꯥꯛ ꯃꯁꯥꯅ ꯈꯪꯅꯕ ꯑꯃꯨꯛ ꯍꯟꯅ ꯅꯤꯡꯁꯤꯡꯕ ꯆꯪꯏ ꯍꯥꯏꯈꯤ꯫ MPꯅ ꯃꯈꯥ ꯇꯥꯅ ꯍꯥꯏ, N ꯕꯤꯔꯦꯟꯅ ꯆꯤꯐ ꯃꯤꯅꯤꯁꯇꯔ ꯑꯣꯏꯗꯨꯅ ꯉꯥꯛꯂꯧ ꯅꯠꯇ꯭ꯔꯒꯅ ꯃꯥꯏꯈꯨꯝ ꯑꯣꯏꯅ ꯂꯩꯕꯗꯒꯤ ꯏꯟꯗꯤꯌꯥ ꯂꯩꯉꯥꯛꯅ ꯁꯥꯟꯅꯔꯛꯂꯤꯕ ꯂꯤꯂꯥ ꯃꯌꯥꯝꯗ ꯑꯩꯈꯣꯏꯅ ꯃꯥꯌꯣꯛꯅꯕ ꯉꯝꯈꯤꯗ꯭ꯔꯕꯅꯤ꯫ ꯃꯍꯥꯛꯅ ꯆꯤꯐ ꯃꯤꯅꯤꯁꯇꯔ ꯍꯦꯛ ꯑꯣꯏꯈꯤꯕꯗꯒꯤ ꯆꯤꯡꯗꯒꯤ ꯅꯣꯡꯃꯩ ꯀꯥꯞꯄ ꯂꯦꯞꯈ꯭ꯔꯦ꯫ ꯃꯁꯤꯅ ꯇꯥꯛꯄꯗꯤ ꯃꯍꯥꯛ ꯃꯁꯥꯅ ꯌꯥꯅ ꯏꯟꯗꯤꯌꯥ ꯂꯩꯉꯥꯛꯅ ꯁꯥꯟꯅꯕ ꯂꯤꯂꯥ ꯃꯥꯅ ꯁꯥꯟꯅꯍꯟꯕꯅꯤ ꯍꯥꯏꯕꯁꯤꯅꯤ꯫ ꯁꯦꯟꯇ꯭ꯔꯦꯜ ꯐꯣꯔꯁꯁꯤꯡ ꯃꯤꯆꯪ ꯃꯤꯈꯥꯏ ꯅꯥꯏ ꯍꯥꯏꯅ ꯃꯤꯌꯥꯝꯅ ꯆꯥꯛꯅ ꯂꯩꯔꯛꯄꯗꯨ ꯃꯇꯝꯗꯨꯒꯤ CM ꯕꯤꯔꯦꯟꯅ ꯌꯥꯔꯒ ꯃꯅꯤꯄꯨꯔ ꯊꯨꯒꯥꯏꯅꯕ ꯁꯤꯜꯂꯛꯂꯤꯕ ꯂꯥꯂꯣꯡ ꯃꯌꯥꯝꯁꯤ ꯃꯍꯥꯛꯅ ꯉꯥꯛꯂꯧ ꯑꯃꯗꯤ ꯃꯥꯏꯈꯨꯝ ꯑꯣꯏꯅ ꯂꯩꯔꯝꯕꯅꯤ ꯍꯥꯏꯅ MPꯅ ꯃꯔꯥꯜ ꯁꯤꯈꯤ꯫ ꯁꯦꯟꯇꯔꯒ ꯃꯨꯛꯅꯔꯒ ꯑꯩꯈꯣꯏ ꯀꯥꯟꯅꯕ ꯐꯪꯒꯗꯕ ꯅꯠꯇꯦ ꯍꯥꯏꯅ N ꯕꯤꯔꯦꯟꯅ ꯍꯥꯏꯈꯤꯕꯒꯤ ꯃꯇꯥꯡꯗ ꯄꯜꯂꯗꯨꯅ MPꯅ ꯍꯥꯏ, ꯁꯦꯟꯇꯔꯅ ꯍꯦꯛꯇ ꯃꯨꯛꯅꯧ ꯍꯥꯏꯕ ꯅꯠꯇꯦ꯫ ꯀꯟꯁꯇꯤꯇ꯭ꯌꯨꯁꯟ ꯑꯃꯒꯤ ꯃꯈꯥꯗ ꯂꯩꯕ ꯂꯦꯖꯤꯇꯤꯃꯦꯠ ꯄꯥꯋꯔ ꯑꯃꯗꯤ ꯀꯟꯁꯇꯤꯇ꯭ꯌꯨꯁꯅꯦꯜ ꯑꯣꯔꯗꯔꯒꯤ ꯃꯈꯥꯗ ꯇꯧꯐꯝ ꯊꯣꯛꯄ ꯁ꯭ꯇꯦꯠ ꯑꯃꯒꯤ ꯄꯥꯋꯔꯗꯨ ꯅꯤꯡꯊꯤꯅ ꯁꯤꯖꯤꯟꯅꯕꯒꯤ ꯃꯍꯨꯠꯇ ꯍꯟꯖꯤꯟ ꯍꯟꯖꯤꯟꯅ ꯊꯨꯒꯥꯏꯔꯤ ꯍꯥꯏꯕꯅꯤ꯫ ꯌꯨꯅꯤꯌꯟ ꯂꯩꯉꯥꯛꯅ ꯄꯤꯔꯛꯄ ꯏꯟꯁꯇ꯭ꯔꯛꯁꯟ ꯈꯨꯗꯤꯡꯃꯛ ꯍꯦꯛꯇ ꯏꯟꯒꯅꯤ ꯍꯥꯏꯕ ꯂꯩꯇꯦ꯫ ꯌꯦꯛꯅꯕꯅ ꯂꯥꯟꯗꯥꯔꯛꯀꯦ, ꯂꯥꯟꯗꯥꯔꯛꯎ꯫ ꯃꯤꯇꯣꯞꯅ ꯂꯥꯟꯗꯥꯔꯛꯄ ꯑꯣꯏꯔꯕꯁꯨ ꯃꯍꯥꯛꯅ ꯂꯩꯉꯥꯛ ꯑꯗꯨꯒꯤ ꯂꯨꯆꯤꯡꯕ ꯑꯃ ꯑꯣꯏꯅ ꯉꯥꯛꯀꯗꯕꯅꯤ꯫ ꯃꯗꯨ ꯉꯥꯛꯊꯣꯛꯅꯕꯒꯤ ꯁꯦꯀ꯭ꯌꯨꯔꯤꯇꯤ ꯂꯩꯔꯤꯕꯅꯤ꯫ ꯆꯍꯤ 100ꯒꯤ ꯃꯃꯥꯡꯗ ꯁꯣꯏꯔꯝꯕ ꯑꯣꯏꯒꯦꯔꯥ, ꯀꯣꯡꯒ꯭ꯔꯦꯁꯅ ꯄꯥꯜꯂꯤꯉꯩꯗ ꯁꯣꯏꯔꯝꯕ ꯑꯣꯏꯒꯦꯔꯥ, ꯃꯍꯥꯛꯅ ꯊꯦꯡꯅꯕ ꯉꯝꯕꯒꯤ ꯃꯊꯧꯗꯥꯡ ꯐꯖꯅ ꯄꯥꯡꯊꯣꯛꯄ ꯉꯝꯗꯕꯗꯒꯤ ꯉꯁꯤꯒꯤ ꯐꯤꯕꯝ ꯑꯁꯤ ꯑꯣꯏꯔꯛꯂꯤꯕꯅꯤ ꯍꯥꯏꯕ ꯀꯥꯎꯕꯤꯒꯅꯨ꯫ ꯂꯨꯆꯤꯡꯕ ꯑꯣꯏꯔꯤꯕ CM ꯑꯃꯅ ꯀꯣꯡꯒ꯭ꯔꯦꯁꯅ ꯄꯥꯜꯂꯤꯉꯩꯗ ꯁꯣꯏꯔꯝꯕꯒꯤꯅꯤ ꯍꯥꯏꯔꯒ ꯂꯩꯊꯣꯛꯄ ꯌꯥꯔꯣꯏ ꯍꯥꯏꯈꯤ꯫ ꯂꯩꯉꯥꯛ ꯑꯁꯤꯅ IDPꯁꯤꯡꯒꯤ ꯃꯇꯥꯡꯗ ꯀꯔꯤꯁꯨ ꯂꯨꯝꯅ ꯂꯧꯗ꯭ꯔꯤ꯫ ꯆꯍꯤ ꯑꯁꯤꯒꯤ ꯖꯨꯂꯥꯏ ꯊꯥꯗ ꯏꯔꯥꯡ ꯊꯣꯛꯈꯤꯕ ꯆꯍꯤ 2 ꯍꯦꯜꯂꯕ ꯐꯥꯎꯕꯗ ꯃꯅꯤꯄꯨꯔ ꯂꯩꯉꯥꯛꯀꯤ ꯑꯣꯐꯤꯁꯤꯌꯦꯜ ꯔꯦꯀꯣꯔꯗ ꯄꯥꯔꯁꯤꯌꯦꯜꯂꯤ ꯅꯠꯇ꯭ꯔꯒ ꯇꯣꯇꯦꯜꯂꯤ ꯗꯤꯁꯄ꯭ꯂꯦꯁ ꯃꯁꯤꯡ ꯆꯞ ꯆꯥꯕ ꯗꯥꯇꯥ ꯂꯩꯇ꯭ꯔꯤ꯫ ꯃꯁꯤ ꯃꯍꯥꯛꯅ IDPꯁꯤꯡ ꯅꯨꯡꯁꯤꯕ ꯁꯥꯔꯤꯕꯗꯨꯒꯤ ꯇꯥꯏꯑꯣꯟꯅꯕꯅꯤ꯫ ꯑꯋꯥꯕ ꯇꯥꯔꯕ ꯂꯥꯏꯕꯛ ꯊꯤꯔꯕ IDPꯁꯤꯡꯅ ꯀꯦꯟ ꯈꯪꯍꯟꯗꯨꯅ ꯃꯈꯣꯏꯅ ꯊꯦꯡꯅꯔꯤꯕ ꯑꯄꯦꯟ ꯄꯦꯟꯅ ꯐꯥꯎꯕ ꯃꯅꯤꯡ ꯇꯝꯅ ꯐꯣꯡꯗꯣꯛꯄ ꯉꯝꯍꯟꯗ꯭ꯔꯤ꯫ ꯏꯔꯥꯡ ꯊꯣꯛꯄꯗ ꯅꯤꯡꯊꯤꯖꯅ ꯀꯟꯇ꯭ꯔꯣꯜ ꯇꯧꯕ ꯉꯝꯗꯕꯗꯒꯤ IDP ꯀꯌꯥ ꯂꯩꯔꯛꯂꯤꯕ ꯑꯁꯤ ꯈꯛꯇ ꯅꯠꯇꯅ IDPꯁꯤꯡꯒꯤ ꯏꯁꯨ ꯂꯨꯝꯅ ꯂꯧꯗꯕ ꯑꯗꯨ ꯌꯥꯝꯅ ꯃꯌꯦꯛ ꯁꯦꯡꯂꯤ꯫ ꯍꯥꯟꯅꯒꯤ ꯆꯤꯐ ꯃꯤꯅꯤꯁꯇꯔ ꯑꯁꯤꯅ IDP ꯅꯨꯡꯁꯤꯕ ꯁꯥꯔꯒ ꯉꯥꯡꯂꯤꯕꯗꯨ ꯅꯨꯡꯁꯤꯔꯝꯕ ꯌꯥꯏ, ꯑꯗꯨꯕꯨ ꯊꯕꯛꯅ ꯇꯥꯛꯀꯗꯕꯅꯤ꯫ IDPꯁꯤꯡ ꯍꯟꯖꯤꯟꯍꯟꯒꯗꯧꯔꯤꯕꯁꯤ ꯄꯋꯥꯔ ꯄꯥꯏꯔꯤꯕꯁꯤꯡ ꯑꯗꯨꯅꯅꯤ꯫ ꯀꯣꯡꯒ꯭ꯔꯦꯁꯅ ꯂꯩꯉꯥꯛ ꯄꯥꯏꯔꯝꯕ ꯊꯣꯛꯂꯕꯗꯤ IDPꯁꯤꯡ ꯍꯟꯖꯤꯟꯍꯟꯕ ꯇꯧꯔꯛꯇꯕꯗ ꯊꯥ 4-5 ꯐꯥꯅ ꯃꯍꯥꯛ ꯃꯁꯥ MP ꯑꯣꯏꯅ ꯀꯔꯤꯁꯨ ꯂꯩꯔꯝꯂꯣꯏ ꯍꯥꯏꯈꯤ꯫ ꯍꯥꯟꯅꯒꯤ CM ꯕꯤꯔꯦꯟꯅ ꯄꯕ꯭ꯂꯤꯛ ꯁ꯭ꯄꯤꯆꯇ ꯉꯥꯡꯈꯤꯕ ꯋꯥꯐꯝ ꯄꯜꯂꯗꯨꯅ MPꯅ ꯃꯈꯥ ꯇꯥꯅ ꯍꯥꯏ, ꯀꯧꯇ꯭ꯔꯨꯛꯇ ꯆꯠꯀꯦ ꯇꯧꯕꯗ ꯑꯃꯤꯠ ꯁꯥꯍꯅ ꯍꯥꯏꯔꯛꯄꯗꯒꯤ ꯃꯃꯥꯏ ꯂꯩꯔꯒ ꯍꯜꯂꯛꯈꯤꯕ ꯃꯍꯥꯛꯅꯤ꯫ ꯑꯗꯨꯕꯨ ꯃꯍꯥꯛ ꯑꯗꯨꯛꯀꯤ ꯃꯇꯤꯛ ꯃꯆꯤꯟ ꯊꯤꯕ ꯉꯥꯡꯂꯤ꯫ ꯖꯤꯔꯤꯕꯥꯝꯗ ꯆꯠꯀꯅꯤ ꯇꯧꯕꯁꯨ ꯏꯁꯀꯣꯔꯠꯇ ꯅꯣꯡꯃꯩ ꯀꯥꯞꯁꯤꯜꯂꯛꯄꯗꯒꯤ ꯆꯠꯈꯤꯗꯦ꯫ ꯕꯤꯔꯦꯟꯅ ꯑꯩꯈꯣꯏꯗꯤ ꯆꯪꯂꯨꯏ ꯍꯥꯏꯔꯤꯕꯁꯤꯕꯨ ꯏꯔꯥꯡ ꯊꯣꯛꯂꯤꯉꯩꯗ CM ꯑꯃ ꯑꯣꯏꯅ ꯃꯣꯔꯦ ꯌꯧꯕꯤꯔꯨꯔꯕ꯭ꯔꯥ ꯍꯪꯈꯤ꯫ ꯆꯍꯤ 2 ꯃꯤꯌꯥꯝ ꯇꯨꯝꯗꯅ ꯃꯤꯌꯥꯝ ꯉꯥꯛꯏ ꯍꯥꯏꯅ ꯃꯍꯥꯛꯅ ꯍꯥꯏꯔꯤꯕꯗꯨ ꯃꯍꯥꯛꯀꯤ ꯃꯈꯥꯗ ꯂꯩꯕ ꯂꯦꯖꯤꯁꯇꯤꯃꯦꯠ ꯁꯦꯀ꯭ꯌꯨꯔꯤꯇꯤ ꯐꯣꯔꯁ ꯃꯌꯥꯝꯅ ꯉꯥꯛꯄ ꯉꯝꯗꯕꯗꯒꯤ ꯈꯥꯡꯕ ꯉꯝꯗꯗꯅ ꯅꯍꯥ ꯃꯌꯥꯝꯅ ꯈꯨꯜ ꯉꯥꯛꯄ ꯑꯣꯏꯅ ꯊꯣꯛꯂꯛꯈꯤꯕꯅꯤ꯫ ꯃꯥꯅ ꯉꯥꯛꯄ ꯉꯝꯂꯝꯂꯕꯗꯤ ꯏꯔꯩꯆꯥ ꯃꯌꯥꯝ ꯊꯣꯛꯂꯝꯂꯣꯏ꯫ ꯃꯍꯥꯛꯅ ꯂꯩꯕꯥꯛ ꯃꯤꯌꯥꯝ ꯉꯥꯛꯄ ꯅꯠꯇꯦ, ꯃꯥꯅ ꯉꯥꯛꯄ ꯉꯝꯗꯕꯗꯒꯤ ꯏꯔꯩꯆꯥꯁꯤꯡ ꯊꯣꯛꯂꯛꯄꯅꯤ ꯍꯥꯏꯈꯤ꯫ ꯑꯗꯨꯕꯨ ꯄꯨꯝꯅꯃꯛ ꯑꯁꯤ ꯍꯧꯈ꯭ꯔꯕꯗꯤ ꯍꯧꯈ꯭ꯔꯦ꯫ ꯄꯨꯛꯆꯦꯜ ꯁꯦꯡꯅ ꯑꯃꯨꯛꯇꯪ ꯄꯥꯔꯇꯤꯒꯤ ꯂꯅꯥꯏꯒꯤ ꯃꯥꯟꯅꯗꯕ ꯋꯥꯈꯜꯂꯣꯟꯒꯤ ꯋꯥꯡꯃꯗ ꯁ꯭ꯇꯦꯠ ꯑꯁꯤꯒꯤ ꯂꯦꯖꯤꯁꯂꯦꯆꯔꯁꯤꯡ, ꯃꯅꯤꯄꯨꯔꯒꯤ ꯑꯄꯨꯟꯕꯗ ꯊꯥꯖꯕ ꯂꯦꯖꯤꯁꯂꯦꯆꯔꯁꯤꯡ ꯑꯃꯨꯛꯇꯪ ꯄꯨꯟꯅ ꯐꯝꯃꯤꯟꯅꯗꯨꯅ ꯏꯁꯨꯁꯤꯡ ꯈꯟꯅꯁꯤ꯫ ꯊꯥ ꯑꯁꯤꯒꯤ 18ꯗ ꯃꯍꯥꯛ ꯃꯁꯥꯅ ꯎꯅꯁꯤ, ꯈꯟꯅꯁꯤ ꯍꯥꯏꯅ ꯆꯦꯄꯥꯎ ꯄꯤꯕꯗꯒꯤ ꯂꯥꯛꯄꯤꯗ꯭ꯔꯦ ꯍꯥꯏꯅ MPꯅ ꯄꯜꯂꯗꯨꯅ ꯍꯥꯟꯅꯒꯤ CM ꯕꯤꯔꯦꯟꯅ ꯂꯦꯖꯤꯁꯂꯦꯆꯔ ꯃꯌꯥꯝ ꯄꯨꯟꯅ ꯃꯅꯤꯄꯨꯔꯒꯤ ꯏꯁꯨꯁꯤꯡ ꯈꯟꯅꯅꯕ ꯃꯤꯇꯤꯡ ꯑꯃ ꯁꯤꯟꯕꯤꯔꯛꯂꯒꯗꯤ ꯌꯥꯝꯅ ꯐꯒꯅꯤ, ꯅꯠꯇ꯭ꯔꯒꯅ MPꯒꯤ ꯃꯥꯏꯀꯩꯗꯒꯤ ꯑꯃꯨꯛꯀꯁꯨ ꯆꯦꯄꯥꯎ ꯄꯤꯖꯔꯛꯄꯁꯨ ꯌꯥꯏ꯫ ꯊꯦꯡꯂꯕꯁꯨ ꯊꯦꯡꯅ ꯑꯃꯨꯛꯇꯪ ꯎꯅꯔꯒ ꯐꯝꯃꯤꯟꯅꯗꯨꯅ ꯏꯁꯨꯁꯤꯡ ꯑꯃꯠꯇ ꯑꯣꯏꯅ ꯈꯟꯅꯁꯤ ꯍꯥꯏꯅꯁꯨ MPꯅ ꯐꯣꯡꯗꯣꯛꯈꯤ꯫ ꯕꯪꯒ꯭ꯂꯥꯗꯦꯁꯀꯤ ꯑꯋꯥꯡ ꯅꯣꯡꯄꯣꯛ ꯌꯣꯠꯁꯤꯜꯂꯕ ꯃꯦꯞ, ꯁꯦꯝꯗꯣꯛꯂꯕ ꯃꯦꯞ, ꯌꯨꯅꯨꯁꯅ ꯄꯥꯀꯤꯁꯇꯥꯟꯒꯤ ꯖꯦꯅꯦꯔꯦꯜꯗ ꯈꯨꯗꯣꯜ ꯇꯝꯈ꯭ꯔꯦ꯫ ꯕꯪꯒ꯭ꯂꯥꯗꯦꯁꯀꯤ ꯃꯔꯛꯀꯤ ꯑꯣꯏꯕ ꯂꯨꯆꯤꯡꯕ ꯃꯣꯍꯝꯃꯗ ꯌꯨꯅꯨꯁꯅ ꯄꯥꯀꯤꯁꯇꯥꯟꯒꯤ ꯑꯥꯔꯃꯤ ꯖꯦꯅꯦꯔꯦꯜꯗ ꯕꯪꯒ꯭ꯂꯥꯗꯦꯁꯀꯤ ꯁꯦꯝꯗꯣꯛ ꯁꯥꯗꯣꯛꯂꯕ ꯃꯦꯞ ꯑꯃ ꯈꯨꯗꯣꯜ ꯇꯧꯈꯤꯕꯗꯒꯤ ꯋꯥꯊꯣꯛ ꯂꯥꯛꯂꯤ꯫ ꯁꯦꯝꯗꯣꯛ ꯁꯥꯗꯣꯛꯂꯕ ꯃꯦꯞ ꯑꯗꯨꯗꯤ ꯏꯟꯗꯤꯌꯥꯒꯤ ꯑꯁꯥꯝ ꯑꯃꯗꯤ ꯑꯋꯥꯡ ꯅꯣꯡꯄꯣꯛ ꯂꯝꯗꯝꯒꯤ ꯁ꯭ꯇꯦꯠꯁꯤꯡ ꯕꯪꯒ꯭ꯂꯥꯗꯦꯁꯀꯤ ꯃꯅꯨꯡ ꯆꯟꯅ ꯎꯠꯈꯤ꯫ ꯄꯥꯀꯤꯁꯇꯥꯟꯒꯤ ꯖꯣꯏꯟꯠ ꯆꯤꯐꯁ ꯑꯣꯐ ꯁ꯭ꯇꯥꯐ ꯀꯃꯤꯇꯤꯒꯤ ꯆꯦꯌꯔꯄꯔꯁꯟ ꯖꯦꯅꯦꯔꯦꯜ ꯁꯩꯔ ꯁꯝꯁꯗ ꯃꯤꯔꯖꯥꯅ ꯕꯪꯒ꯭ꯂꯥꯗꯦꯁꯀꯤ ꯀꯣꯅꯨꯡ ꯙꯥꯀꯥꯗ ꯂꯥꯛꯄꯗ ꯃꯣꯍꯝꯃꯗ ꯌꯨꯅꯨꯁꯅ ꯃꯦꯞ ꯑꯗꯨ ꯈꯨꯗꯣꯜ ꯇꯝꯈꯤꯕꯅꯤ꯫ ꯌꯨꯅꯨꯁꯀꯤ ꯑꯣꯐꯤꯁꯤꯌꯦꯜ ꯑꯦꯛꯁ ꯑꯦꯀꯥꯎꯟꯠꯇ ꯊꯥꯒꯠꯂꯛꯈꯤꯕ ꯐꯣꯇꯣ ꯑꯃꯒꯤ ꯃꯇꯨꯡ ꯏꯟꯅ, Art of Trump, Bangladesh New Dawn ꯍꯥꯏꯅ ꯃꯤꯡꯊꯣꯟꯕ ꯂꯥꯏꯔꯤꯛ ꯑꯃ ꯖꯦꯅꯦꯔꯦꯜ ꯁꯍꯤꯔꯗ ꯈꯨꯗꯣꯜ ꯇꯝꯕ ꯎꯠꯈꯤ꯫ ꯃꯗꯨꯒꯤ ꯀꯣꯚꯔ ꯑꯗꯨꯗ ꯁꯦꯝꯗꯣꯛꯂꯕ ꯃꯦꯞꯇꯨ ꯌꯥꯎꯔꯤ꯫ ꯂꯥꯏꯔꯤꯛ ꯑꯗꯨ ꯍꯧꯈꯤꯕ ꯆꯍꯤ ꯏꯪ 2024ꯗ ꯃꯍꯩꯔꯣꯏꯁꯤꯡꯅ ꯍꯧꯔꯛꯈꯤꯕ ꯏꯔꯥꯡꯗ ꯁꯦꯈ ꯍꯁꯤꯅꯥꯒꯤ ꯒꯣꯚꯔꯟꯃꯦꯟꯠ ꯇꯨꯈꯤꯕ ꯑꯗꯨꯕꯨ ꯅꯤꯡꯁꯤꯡꯗꯨꯅ ꯄꯥꯡꯊꯣꯛꯄ ꯊꯧꯔꯝꯒ ꯃꯔꯤ ꯂꯩꯅꯕꯅꯤ꯫ ꯃꯗꯨꯗ ꯌꯥꯎꯕ ꯃꯦꯞ ꯑꯃꯗ ꯏꯟꯗꯤꯌꯥꯒꯤ ꯑꯋꯥꯡ ꯅꯣꯡꯄꯣꯛ ꯂꯝꯗꯝꯗ ꯂꯩꯕ ꯑꯁꯥꯝ ꯑꯃꯗꯤ ꯑꯇꯩ ꯁ꯭ꯇꯦꯠꯁꯤꯡ ꯕꯪꯒ꯭ꯂꯥꯗꯦꯁꯀꯤ ꯃꯅꯨꯡ ꯆꯟꯅ ꯂꯩꯕ ꯑꯣꯏꯅ ꯎꯠꯈꯤ꯫ ꯁꯦꯝꯗꯣꯛ ꯁꯥꯗꯣꯛꯂꯕ ꯃꯦꯞ ꯑꯗꯨꯗꯒꯤ ꯈꯨꯗꯛꯇ ꯇꯣꯉꯥꯟ ꯇꯣꯉꯥꯟꯕ ꯃꯥꯏꯀꯩꯗꯒꯤ ꯋꯥꯐꯝꯁꯤꯡ ꯐꯣꯡꯗꯣꯛꯅꯕ ꯍꯧꯔꯛꯈꯤ꯫ ꯄꯣꯂꯤꯇꯤꯀꯦꯜ ꯑꯣꯕꯖꯥꯔꯚꯔꯁꯤꯡꯗꯒꯤ ꯁꯣꯁꯤꯌꯦꯜ ꯃꯤꯗꯤꯌꯥꯗ ꯑꯀꯟꯕ ꯋꯥꯐꯝꯁꯤꯡ ꯊꯝꯅꯔꯛꯈꯤ꯫ ꯌꯥꯝꯅ ꯆꯌꯦꯠ ꯈꯣꯏꯌꯦꯠꯅꯔꯕ ꯃꯦꯞ ꯑꯗꯨ ꯒ꯭ꯔꯦꯇꯔ ꯕꯪꯒ꯭ꯂꯥꯗꯦꯁꯀꯤ ꯋꯥꯈꯜꯂꯣꯟꯒꯤ ꯃꯍꯨꯠ ꯁꯤꯟꯕꯅꯤ꯫ ꯋꯥꯈꯜꯂꯣꯟ ꯑꯁꯤꯃꯛ ꯙꯥꯀꯥꯗ ꯕꯦꯁ ꯇꯧꯕ ꯏꯁꯂꯥꯃꯤꯁ ꯒ꯭ꯔꯨꯞ ꯁꯨꯜꯇꯥꯅꯠ ꯑꯦ ꯕꯪꯒꯂꯥꯅ ꯍꯧꯗꯣꯛꯈꯤꯕꯅꯤ꯫ ꯃꯦꯞ ꯑꯗꯨꯒ ꯃꯔꯤ ꯂꯩꯅꯕ ꯒ꯭ꯔꯨꯞ ꯑꯁꯤꯒꯤ ꯋꯥꯈꯜꯂꯣꯟꯗꯤ ꯕꯪꯒ꯭ꯂꯥꯗꯦꯁꯀꯤ ꯕꯣꯔꯗꯔꯒꯤ ꯃꯅꯨꯡꯗ ꯏꯟꯗꯤꯌꯥꯒꯤ ꯑꯋꯥꯡ ꯅꯣꯡꯄꯣꯛ ꯂꯝꯗꯝ ꯋꯦꯁ ꯕꯦꯡꯒꯜ ꯑꯃꯗꯤ ꯕꯤꯍꯥꯔ, ꯖꯔꯈꯟ ꯑꯃꯁꯨꯡ ꯑꯣꯔꯤꯁꯤꯌꯥꯒꯤ ꯁꯔꯨꯛꯁꯤꯡ ꯑꯃꯁꯨꯡ ꯃ꯭ꯌꯥꯟꯃꯥꯔꯒꯤ ꯑꯔꯥꯀꯥꯟ ꯔꯤꯖꯟ ꯕꯪꯒ꯭ꯂꯥꯗꯦꯁꯀꯤ ꯃꯅꯨꯡ ꯆꯟꯅ ꯂꯩ ꯍꯥꯏꯕꯅꯤ꯫ ꯃꯦꯞ ꯑꯗꯨ ꯑꯍꯥꯟꯕ ꯑꯣꯏꯅ ꯃꯤꯌꯥꯝꯅ ꯈꯪꯅꯔꯛꯈꯤꯕ ꯑꯁꯤ ꯆꯠꯂꯤꯕ ꯆꯍꯤ ꯑꯁꯤꯒꯤ ꯑꯦꯄ꯭ꯔꯤꯜ ꯊꯥꯗꯅꯤ꯫ ꯌꯨꯅꯤꯚꯔꯁꯤꯇꯤ ꯑꯣꯐ ꯙꯥꯀꯥꯗ ꯄꯣꯍꯦꯔꯥ ꯕꯥꯏꯁꯛ ꯍꯥꯏꯕꯗꯤ ꯕꯪꯒꯥꯂꯤ ꯅ꯭ꯌꯨ ꯌꯔꯗ ꯎꯠꯈꯤꯕꯅꯤ꯫ ꯃꯦꯞꯀꯤ ꯋꯥꯐꯝ ꯑꯁꯤ ꯏꯟꯗꯤꯌꯥꯒꯤ ꯔꯥꯖ꯭ꯌ ꯁꯚꯥꯗ ꯏꯪ 2026ꯀꯤ ꯑꯣꯒꯁ ꯊꯥꯗ ꯀꯣꯡꯒ꯭ꯔꯦꯁꯀꯤ MP Randeep Singh ꯁꯨꯔꯖꯦꯋꯥꯂꯥꯅ ꯄꯨꯈꯠꯈꯤ꯫ ꯃꯨꯍꯝꯃꯗ ꯌꯨꯅꯨꯁꯅ ꯏꯟꯗꯤꯌꯥꯒꯤ ꯑꯋꯥꯡ ꯅꯣꯡꯄꯣꯛ ꯂꯝꯗꯝ ꯁꯣꯛꯅꯕ ꯉꯥꯡꯗꯨꯅ ꯊꯕꯛ ꯇꯧꯕ ꯍꯟꯗꯛꯀꯤ ꯑꯁꯤꯅ ꯑꯍꯥꯟꯕ ꯅꯠꯇꯦ꯫ ꯑꯦꯄ꯭ꯔꯤꯜ ꯊꯥꯗ ꯃꯍꯥꯛꯅ ꯆꯤꯅꯥꯗ ꯆꯠꯄ ꯃꯇꯝꯗ ꯏꯟꯗꯤꯌꯥꯒꯤ ꯁ꯭ꯇꯦꯠ ꯇꯔꯦꯠ, ꯏꯟꯗꯤꯌꯥꯒꯤ ꯅꯣꯡꯄꯣꯛꯇ ꯂꯩꯕ ꯁꯔꯨꯛ, ꯃꯈꯣꯏꯁꯤꯡ ꯑꯁꯤ ꯂꯦꯟꯂꯣꯛ ꯑꯣꯏ, ꯃꯈꯣꯏꯅ ꯁꯃꯨꯗ꯭ꯔ ꯌꯧꯅꯕ ꯂꯝꯕꯤ ꯂꯩꯇꯦ ꯍꯥꯏꯅ ꯐꯣꯡꯗꯣꯛꯈꯤꯕꯅꯤ꯫ ꯌꯨꯅꯨꯁꯅ ꯐꯣꯡꯗꯣꯛꯈꯤꯕ ꯋꯥꯐꯝ ꯑꯗꯨꯒ ꯃꯔꯤ ꯂꯩꯅꯅ ꯏꯟꯗꯤꯌꯥꯒꯤ ꯑꯦꯛꯁꯇꯔꯅꯦꯜ ꯑꯦꯐꯤꯌꯔꯁ ꯃꯤꯅꯤꯁꯇꯔ ꯑꯦꯁ ꯖꯌꯁꯪꯀꯔꯅ ꯏꯟꯗꯤꯌꯥꯒꯤ ꯑꯋꯥꯡ ꯅꯣꯡꯄꯣꯛ ꯂꯝꯗꯝ ꯑꯁꯤ ꯀꯅꯦꯛꯇꯤꯚꯤꯇꯤ ꯍꯕꯅꯤ ꯍꯥꯏꯅ ꯄꯜꯂꯗꯨꯅ ꯕꯪꯒ꯭ꯂꯥꯗꯦꯁ, ꯚꯨꯇꯥꯟ, ꯏꯟꯗꯤꯌꯥ, ꯃ꯭ꯌꯥꯟꯃꯥꯔ, ꯅꯦꯄꯥꯜ, ꯁ꯭ꯔꯤ ꯂꯪꯀꯥ ꯑꯃꯁꯨꯡ ꯊꯥꯏꯂꯦꯟ ꯌꯥꯎꯔꯤꯕ ꯕꯤꯝꯁꯇꯦꯛꯀꯤ ꯁꯝꯅꯐꯝ ꯑꯣꯏꯔꯤꯕ ꯃꯐꯝꯅꯤ ꯍꯥꯏꯈꯤꯕꯅꯤ꯫ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯁꯦꯈ ꯍꯁꯤꯅꯥꯒꯤ ꯃꯐꯝ ꯂꯧꯊꯣꯛꯈꯤꯕ ꯃꯇꯨꯡꯗꯒꯤ ꯏꯟꯗꯤꯌꯥ ꯑꯃꯗꯤ ꯕꯪꯒ꯭ꯂꯥꯗꯦꯁꯀꯤ ꯃꯔꯤ ꯌꯥꯝꯅ ꯐꯠꯆꯜꯂꯛꯇꯕ ꯃꯑꯣꯡꯗ ꯆꯪꯁꯤꯜꯂꯛꯈꯤ꯫ ꯌꯨꯅꯨꯁꯅ ꯆꯤꯅꯥ ꯑꯃꯗꯤ ꯄꯥꯀꯤꯁꯇꯥꯟꯒꯤ ꯍꯦꯟꯅ ꯐꯕ ꯃꯔꯤ ꯊꯝꯅꯕ ꯍꯣꯠꯅꯗꯨꯅ ꯂꯥꯛꯂꯤ꯫ ꯊꯧꯑꯣꯡ ꯑꯁꯤ ꯏꯟꯗꯤꯌꯥꯅ ꯌꯥꯝꯅ ꯍꯛꯆꯤꯟꯅ ꯂꯧꯅꯤꯡꯉꯥꯏ ꯑꯣꯏꯔꯤ꯫ ꯑꯃꯔꯣꯝꯗ ꯍꯁꯤꯅꯥꯅ ꯏꯟꯗꯤꯌꯥꯗ ꯑꯦꯛꯖꯥꯏꯜ ꯆꯪꯖꯐꯝ ꯂꯧꯗꯨꯅ ꯂꯩꯕ ꯑꯁꯤꯅ ꯏꯟꯗꯤꯌꯥ ꯑꯃꯗꯤ ꯕꯪꯒ꯭ꯂꯥꯗꯦꯁꯀꯤ ꯗꯤꯄ꯭ꯂꯣꯃꯦꯇꯤꯛ ꯑꯣꯏꯕ ꯃꯔꯤꯗ ꯑꯆꯧꯕ ꯏꯁꯨ ꯑꯃ ꯑꯣꯏꯗꯨꯅ ꯂꯥꯛꯂꯤ꯫ ꯃꯦꯞꯀ ꯃꯔꯤ ꯂꯩꯅꯕ ꯏꯁꯨꯁꯤꯡ ꯏꯟꯗꯤꯌꯥꯅ ꯃꯥꯌꯣꯛꯅꯕ ꯑꯁꯤ ꯕꯪꯒ꯭ꯂꯥꯗꯦꯁ ꯈꯛꯇꯒ ꯅꯠꯇꯦ꯫ ꯍꯧꯈꯤꯕ ꯆꯍꯤ 2023ꯗ ꯆꯤꯅꯥꯒꯤ ꯃꯤꯅꯤꯁꯇ꯭ꯔꯤ ꯑꯣꯐ ꯅꯦꯆꯔꯦꯜ ꯔꯤꯁꯣꯔꯁꯦꯁꯅ ꯆꯤꯅꯥꯒꯤ ꯃꯦꯞꯇ ꯑꯔꯨꯅꯥꯆꯜ ꯄ꯭ꯔꯗꯦꯁ ꯑꯃꯁꯨꯡ ꯑꯛꯁꯥꯏ ꯆꯤꯟ ꯌꯥꯎꯁꯤꯜꯂꯒ ꯎꯠꯂꯛꯈꯤ꯫ ꯋꯥꯐꯝ ꯑꯗꯨ ꯅ꯭ꯌꯨ ꯗꯤꯜꯂꯤꯅ ꯌꯥꯝꯅ ꯀꯟꯅ ꯌꯥꯅꯤꯡꯗꯕ ꯐꯣꯡꯗꯣꯛꯄ ꯋꯥꯐꯝꯁꯤꯡ ꯊꯝꯈꯤꯕꯅꯤ꯫ ꯖꯝꯃꯨ ꯑꯦꯟ ꯀꯥꯁꯃꯤꯔ ꯑꯃꯁꯨꯡ ꯂꯗꯥꯈꯀꯤ ꯃꯇꯥꯡꯗ ꯏꯟꯗꯤꯌꯥꯒ ꯄꯥꯀꯤꯁꯇꯥꯟꯒ ꯅꯨꯡꯉꯥꯏꯅꯗꯦ꯫ ꯄꯥꯀꯤꯁꯇꯥꯟꯅ ꯍꯥꯏꯔꯤꯕ ꯋꯥꯐꯝꯁꯤꯡ ꯑꯁꯤ ꯃꯅꯤꯡ ꯇꯝꯕ ꯃꯐꯝꯅꯤ ꯍꯥꯏꯅ ꯉꯥꯡꯗꯨꯅ ꯂꯩꯕꯒ ꯂꯣꯏꯅꯅ ꯍꯥꯏꯔꯤꯕ ꯃꯐꯝꯁꯤꯡ ꯑꯁꯤꯒꯤ ꯃꯐꯝ ꯈꯔꯗ ꯄꯥꯀꯤꯁꯇꯥꯟꯅ ꯀꯟꯇ꯭ꯔꯣꯜ ꯇꯧꯗꯨꯅ ꯄꯥꯀꯤꯁꯇꯥꯟ ꯑꯣꯀꯨꯄꯥꯏ ꯀꯥꯁꯃꯤꯔ ꯍꯥꯏꯅ ꯈꯪꯅꯗꯨꯅ ꯂꯩꯔꯤꯕꯅꯤ꯫ ꯌꯨ ꯉꯥꯎꯔꯒ ꯃꯤꯉꯣꯟꯗ ꯊꯥꯡꯅ ꯊꯤꯜꯂꯨꯕ ꯅꯟ ꯃꯅꯤꯄꯨꯔꯤ ꯖꯦꯜꯗ ꯑꯃꯨꯛ ꯊꯥꯖꯤꯟꯈ꯭ꯔꯦ꯫ ꯊꯥ ꯑꯁꯤꯒꯤ 12ꯒꯤ ꯅꯨꯡꯊꯤꯟꯗ ꯌꯨ ꯉꯥꯎꯔꯒ ꯗꯨꯀꯥꯟ ꯐꯝꯕ ꯃꯤꯑꯣꯏ ꯑꯃꯗ ꯊꯥꯡꯅ ꯊꯤꯜꯂꯨꯕ ꯅꯟ ꯃꯅꯤꯄꯨꯔ ꯑꯃ ꯉꯔꯥꯡ ꯖꯨꯗꯤꯁꯤꯌꯦꯜ ꯀꯁꯇꯗꯤ ꯃꯇꯝ ꯂꯣꯏꯔꯒ ꯏꯝꯐꯥꯜ ꯋꯦꯁꯀꯤ ꯗ꯭ꯌꯨꯇꯤ ꯃꯦꯖꯤꯁꯇ꯭ꯔꯦꯠꯇ ꯄꯨꯊꯣꯛꯂꯕ ꯃꯇꯨꯡ ꯑꯃꯨꯛ ꯍꯟꯅ ꯖꯨꯗꯤꯁꯤꯌꯦꯜ ꯀꯁꯇꯗꯤꯗ ꯖꯦꯜꯗ ꯊꯥꯖꯤꯟꯈ꯭ꯔꯦ꯫ ꯖꯦꯜꯗ ꯊꯥꯖꯤꯟꯈ꯭ꯔꯕ ꯅꯟ ꯃꯅꯤꯄꯨꯔꯤ ꯑꯗꯨ ꯕꯤꯍꯥꯔꯒꯤ ꯕꯜꯍꯥ ꯋꯥꯔꯗ ꯅꯝꯕꯔ 7ꯗꯒꯤ ꯔꯟꯖꯤꯠ ꯀꯨꯃꯥꯔ, ꯆꯍꯤ 29, ꯑꯄꯣꯛꯄ ꯒꯣꯂꯥꯞ ꯀꯧꯏ ꯍꯥꯏꯔꯤ꯫ ꯃꯍꯥꯛ ꯍꯧꯖꯤꯛ ꯍꯧꯖꯤꯛ ꯅꯥꯒꯥꯃꯄꯥꯜ ꯍꯒꯣꯏꯁꯪꯕꯝ ꯂꯩꯀꯥꯏꯒꯤ ꯑꯁꯥꯟꯕ ꯌꯨꯝ ꯑꯃꯗ ꯂꯩꯕꯅꯤ꯫ ꯔꯟꯖꯤꯠ ꯀꯨꯃꯥꯔꯅ ꯊꯥꯡꯅ ꯊꯤꯜꯂꯤꯕ ꯃꯤꯑꯣꯏ ꯑꯗꯨꯗ ꯂꯩꯀꯥꯏ ꯑꯁꯤꯗꯒꯤ ꯅꯣꯡꯃꯥꯏꯊꯦꯝ ꯅꯔꯦꯟ, ꯆꯍꯤ 19 ꯀꯧꯏ ꯍꯥꯏꯔꯤ꯫ ꯊꯧꯗꯣꯛ ꯑꯁꯤ ꯊꯥ ꯑꯁꯤꯒꯤ 12ꯒꯤ ꯅꯨꯡꯊꯤꯜ ꯄꯨꯡ 5ꯔꯣꯝ ꯇꯥꯕꯗ ꯊꯣꯛꯈꯤꯕꯅꯤ ꯑꯃꯗꯤ ꯊꯧꯗꯣꯛ ꯑꯁꯤ ꯊꯣꯛꯂꯕ ꯃꯇꯨꯡ ꯅꯨꯃꯤꯠ ꯑꯁꯤꯃꯛꯀꯤ ꯅꯨꯃꯤꯗꯥꯡꯗ ꯔꯟꯖꯤꯠ ꯃꯁꯥꯅ ꯁꯤꯇꯤ ꯄꯨꯂꯤꯁꯇ ꯁꯔꯦꯟꯗꯔ ꯇꯧꯔꯛꯈꯤ ꯑꯃꯗꯤ ꯊꯥ ꯑꯁꯤꯒꯤ 13ꯗ ꯀꯣꯔꯠꯇ ꯄꯨꯊꯣꯛꯂꯕ ꯃꯇꯨꯡꯗ ꯖꯨꯗꯤꯁꯤꯌꯦꯜ ꯀꯁꯇꯗꯤꯗ ꯊꯥꯖꯤꯟꯈꯤꯕꯅꯤ꯫ ꯉꯁꯤ ꯖꯨꯗꯤꯁꯤꯌꯦꯜ ꯀꯁꯇꯗꯤꯒꯤ ꯃꯇꯝ ꯂꯣꯏꯗꯨꯅ ꯑꯃꯨꯛ ꯏꯝꯐꯥꯜ ꯋꯦꯁꯀꯤ ꯗ꯭ꯌꯨꯇꯤ ꯃꯦꯖꯤꯁꯇ꯭ꯔꯦꯠꯇ ꯄꯨꯊꯣꯔꯛꯈꯤꯕꯅꯤ꯫ ꯅꯣꯡꯃꯥꯏꯊꯦꯝ ꯅꯔꯦꯟꯅ ꯄꯨꯂꯤꯁꯇ ꯋꯥꯀꯠꯂꯛꯄ ꯆꯦꯔꯣꯜ ꯑꯃꯅ ꯍꯥꯏ, ꯊꯧꯗꯣꯛ ꯊꯣꯛꯂꯤꯕ ꯅꯨꯃꯤꯠ ꯊꯥ ꯑꯁꯤꯒꯤ 12ꯒꯤ ꯅꯨꯡꯊꯤꯜ ꯄꯨꯡ 3ꯗ ꯔꯟꯖꯤꯠ ꯌꯨ ꯉꯥꯎꯔꯒ ꯅꯔꯦꯟꯅ ꯐꯝꯕ ꯗꯨꯀꯥꯟꯗ ꯂꯥꯛꯈꯤ꯫ ꯗꯨꯀꯥꯟ ꯌꯧꯔꯛꯄꯒ ꯌꯥꯝꯅ ꯃꯤ ꯎꯁꯤꯠꯇꯕꯒꯤ ꯃꯑꯣꯡꯗ ꯔꯟꯖꯤꯠꯅ ꯄꯥꯏꯔꯤꯕ ꯐꯣꯟ ꯑꯗꯨ ꯑꯣꯟꯅꯁꯤ ꯍꯥꯏꯔꯛꯈꯤ꯫ ꯔꯟꯖꯤꯠꯀꯤ ꯃꯤ ꯎꯁꯤꯠꯇꯕ ꯃꯑꯣꯡ ꯑꯗꯨꯗ ꯃꯍꯥꯛꯄꯨ ꯗꯨꯀꯥꯟꯗꯒꯤ ꯏꯟꯊꯣꯛꯈꯤ ꯑꯃꯗꯤ ꯔꯟꯖꯤꯠꯁꯨ ꯃꯐꯝ ꯑꯗꯨ ꯊꯥꯗꯣꯛꯇꯨꯅ ꯆꯠꯈꯤ ꯍꯥꯏꯔꯤ꯫ ꯅꯨꯃꯤꯠ ꯑꯗꯨꯒꯤ ꯅꯨꯃꯤꯗꯥꯡꯋꯥꯏꯔꯝ ꯄꯨꯡ 5ꯔꯣꯝ ꯇꯥꯕꯗ ꯔꯟꯖꯤꯠꯅ ꯊꯥꯡ ꯑꯃ ꯂꯥꯛꯂꯕ ꯅꯔꯦꯟꯗ ꯃꯅꯤꯡꯂꯣꯝꯗꯒꯤ ꯊꯥꯡꯅ ꯊꯤꯜꯂꯛꯈꯤꯕꯅꯤ, ꯑꯗꯨꯕꯨ ꯊꯥꯡ ꯑꯗꯨꯅ ꯅꯔꯦꯟꯒꯤ ꯍꯛꯆꯥꯡ ꯐꯥꯎꯗꯣꯛꯄꯗꯤ ꯇꯧꯈꯤꯗꯦ ꯍꯥꯏꯔꯤ꯫ ꯄꯨꯂꯤꯁꯅ ꯔꯟꯖꯤꯠꯄꯨ ꯋꯥ ꯄꯥꯎ ꯆꯠꯊꯕꯗꯨꯗ ꯔꯟꯖꯤꯠꯅ ꯃꯁꯥꯅ ꯃꯔꯥꯜꯁꯤꯡ ꯌꯥꯖꯔꯦ ꯍꯥꯏꯔꯤ꯫ ꯃꯍꯥꯛꯅ ꯅꯨꯃꯤꯠ ꯑꯗꯨꯗ ꯅꯔꯦꯟꯗ ꯊꯤꯟꯈꯤꯕ ꯊꯥꯡ ꯑꯗꯨꯁꯨ ꯄꯨꯂꯤꯁꯅ ꯐꯒꯠꯂꯦ, ꯂꯣꯏꯅꯅ ꯃꯈꯥ ꯇꯥꯅ ꯊꯤꯖꯤꯟꯕꯒꯤ ꯊꯕꯛ ꯆꯠꯊꯔꯤ ꯍꯥꯏꯔꯤ꯫ ꯔꯟꯖꯤꯠꯅ ꯊꯧꯗꯣꯛ ꯊꯣꯛꯄ ꯅꯨꯃꯤꯠ ꯑꯗꯨꯗ ꯃꯍꯥꯛꯀꯤ ꯀꯥꯗ ꯌꯨ ꯊꯛꯈꯤ ꯑꯃꯗꯤ ꯅꯨꯡꯊꯤꯜ ꯄꯨꯡ 3ꯔꯣꯝ ꯇꯥꯕꯗ ꯂꯒꯥꯎ ꯁꯥꯟꯅꯈꯤ ꯍꯥꯏꯅ ꯄꯜꯂꯗꯨꯅ ꯊꯧꯗꯣꯛ ꯑꯗꯨ ꯀꯔꯝꯅ ꯊꯣꯛꯈꯤꯕꯅꯣ ꯍꯥꯏꯅ ꯅꯤꯡꯁꯤꯡꯕ ꯊꯣꯛꯇ꯭ꯔꯦ꯫ ꯅꯔꯦꯟꯅ ꯅꯤꯡꯉꯥꯏ ꯁꯪꯗꯥꯅꯈꯤꯕꯗꯤ ꯂꯩꯈꯤ, ꯑꯗꯨꯕꯨ ꯀꯔꯤ ꯃꯔꯝꯒꯤꯗꯃꯛ ꯇꯧꯈꯤꯕꯅꯣ ꯍꯥꯏꯕ ꯈꯪꯈꯤꯗꯦ꯫ ꯅꯨꯃꯤꯗꯥꯡꯋꯥꯏꯔꯝ ꯄꯨꯡ 5ꯔꯣꯝ ꯇꯥꯕꯗ ꯀꯥꯗꯒꯤ ꯊꯥꯡ ꯑꯃ ꯄꯨꯔꯒ ꯅꯔꯦꯟꯒꯤ ꯃꯅꯤꯡꯗꯒꯤ ꯊꯥꯡꯅ ꯊꯤꯟꯈꯤꯕꯅꯤ ꯍꯥꯏꯕ ꯋꯥꯐꯝ ꯔꯟꯖꯤꯠ ꯀꯨꯃꯥꯔꯅ ꯄꯨꯂꯤꯁꯅ ꯐꯣꯡꯗꯣꯛꯏ ꯍꯥꯏꯔꯤ꯫ ꯀ꯭ꯂꯦꯝ ꯇꯧꯔꯗ꯭ꯔꯕꯗꯤ ꯂꯣꯒꯤ ꯊꯕꯛ ꯂꯧꯈꯠꯂꯒꯅꯤ꯫ ꯍꯧꯈꯤꯕ ꯑꯣꯛꯇꯣꯕꯔ 26ꯀꯤ ꯅꯨꯃꯤꯗꯥꯡꯋꯥꯏꯔꯝ ꯄꯨꯡ 6ꯀ ꯃꯤꯅꯤꯠ 15ꯔꯣꯝ ꯇꯥꯔꯛꯄ ꯑꯗꯨꯋꯥꯏꯗ 9 ꯁꯦꯛꯇꯔ ꯑꯁꯥꯝ ꯔꯥꯏꯐꯜꯁ ꯅ꯭ꯌꯨ ꯀꯩꯊꯦꯜꯃꯥꯟꯕꯤꯒꯤ ꯒꯦꯠ ꯃꯅꯥꯛꯀꯤ ꯈꯥꯡꯄꯣꯛꯁꯪ ꯑꯃꯗ ꯃꯁꯛ ꯈꯪꯗꯕ ꯅꯨꯄꯥ ꯑꯃꯒꯤ ꯑꯁꯤꯕ ꯍꯛꯆꯥꯡ ꯐꯪꯂꯤ꯫ ꯍꯥꯏꯔꯤꯕ ꯃꯤꯑꯣꯏ ꯑꯁꯤ ꯆꯍꯤ 60ꯃꯨꯛꯀꯤ ꯂꯦꯡ ꯑꯣꯏꯒꯅꯤ꯫ ꯃꯁꯥ ꯄꯥꯏ, ꯀꯨꯆꯨ ꯃꯨꯏ, ꯐꯤꯠ 5 ꯏꯟꯆꯤ 6ꯔꯣꯝ ꯋꯥꯡꯏ꯫ ꯌꯦꯡꯕꯗ ꯅꯟ ꯃꯅꯤꯄꯨꯔꯤ ꯃꯥꯜꯂꯤ꯫ ꯍꯥꯏꯔꯤꯕ ꯑꯁꯤꯕ ꯍꯛꯆꯥꯡ ꯑꯁꯤ ꯍꯧꯖꯤꯛ ꯔꯤꯝꯁ ꯃꯣꯔꯒꯇ ꯃꯁꯛ ꯈꯪꯗꯣꯛꯅꯕꯒꯤꯗꯃꯛ ꯊꯝꯂꯤ꯫ ꯑꯁꯤꯕ ꯍꯛꯆꯥꯡ ꯑꯁꯤ ꯅꯨꯃꯤꯠ 3ꯅꯤꯒꯤ ꯃꯅꯨꯡꯗ ꯀꯅꯥꯒꯨꯝꯕ ꯑꯃꯠꯇꯅ ꯀ꯭ꯂꯦꯝ ꯇꯧꯔꯗ꯭ꯔꯕꯗꯤ ꯂꯣꯒꯤ ꯑꯣꯏꯕ ꯊꯕꯛ ꯂꯧꯈꯠꯂꯒꯅꯤ ꯍꯥꯏꯅ officer in-charge Pashoi police station Imphal ꯋꯦꯁꯀꯤ ꯆꯦꯔꯣꯜ ꯑꯃꯗ ꯈꯪꯍꯜꯂꯤ꯫ ꯃꯁꯤꯒꯤ ꯑꯀꯨꯞꯄ ꯃꯔꯣꯜ ꯈꯪꯅꯤꯡꯕ ꯂꯩꯔꯒꯗꯤ ꯅꯨꯃꯤꯠ 3ꯅꯤꯒꯤ ꯃꯅꯨꯡꯗ ꯄꯥꯠꯁꯣꯏ ꯄꯨꯂꯤꯁ ꯁ꯭ꯇꯦꯁꯟꯗ ꯂꯥꯛꯂꯒ ꯅꯠꯇ꯭ꯔꯒꯅ ꯑꯣꯐꯤꯁꯀꯤ ꯃꯣꯕꯥꯏꯜ ꯅꯝꯕꯔ 8415036858 ꯅꯠꯇ꯭ꯔꯒꯅ ꯏꯃꯦꯜ pasoi.psacdttribunal113@gmail.comꯗ ꯀ꯭ꯂꯦꯝ ꯇꯧꯔꯛꯄ ꯌꯥꯒꯅꯤ ꯍꯥꯏꯔꯤ꯫ ꯏꯟꯗꯤꯌꯥ ꯒꯣꯚꯔꯟꯃꯦꯟꯠꯀꯤ ꯋꯥꯔꯤ ꯁꯥꯟꯅꯕ ꯀꯥꯏꯍꯟꯅꯕ ꯊꯧꯑꯣꯡꯅꯤ ZUF꯫ ZUF, Zeliangrong United Front ꯑꯃꯁꯨꯡ ꯏꯟꯗꯤꯌꯥ ꯒꯣꯚꯔꯟꯃꯦꯟꯠ ꯑꯅꯤꯒꯤ ꯃꯔꯛꯇ ꯆꯠꯊꯔꯤꯕ ꯋꯥꯔꯤ ꯁꯥꯟꯅꯕ ꯑꯁꯤꯕꯨ ꯀꯥꯏꯍꯟꯅꯅꯕ ꯑꯃꯗꯤ ꯃꯥꯏ ꯄꯥꯛꯍꯟꯅꯗꯅꯕꯒꯤ ꯄꯥꯟꯗꯝꯗ ZUFꯀꯤ ꯃꯤꯡ ꯁꯤꯖꯤꯟꯅꯔꯒ ꯀꯝꯁꯣꯅ ꯂꯨꯆꯤꯡꯕ ꯒꯦꯡ ꯈꯨꯠꯄꯨꯅ ꯁꯤꯜꯂꯛꯄ ꯊꯧꯑꯣꯡꯅꯤ ꯍꯥꯏꯅ ꯃꯔꯥꯜ ꯁꯤꯔꯛꯂꯤ꯫ ꯂꯍꯨꯂꯨꯞ ZUFꯀꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯑꯂꯣꯏꯁ ꯒꯥꯡꯃꯩꯅ ꯊꯥꯗꯣꯔꯛꯄ ꯆꯦꯔꯣꯜ ꯑꯃꯅ ꯍꯥꯏ, ZUFꯀꯤ ꯃꯤꯡ ꯁꯤꯖꯤꯟꯅꯗꯨꯅ ꯀꯝꯁꯣꯅ ꯂꯨꯆꯤꯡꯕ ꯒꯦꯡ ꯈꯨꯠꯄꯨꯒꯤ ꯐ꯭ꯔꯦꯡꯀꯤ ꯒꯣꯟꯃꯩ ꯀꯧꯕ ꯑꯃꯅ ꯊꯥꯗꯣꯔꯛꯈꯤꯕ ꯆꯦꯔꯣꯜ ꯑꯗꯨ ꯃꯤꯌꯥꯝꯕꯨ ꯆꯃꯝꯅꯕ ꯄꯣꯛꯍꯟꯅꯕ ꯑꯃꯗꯤ ꯐ꯭ꯔꯟꯠ ꯑꯁꯤꯒꯤ ꯃꯤꯡꯆꯠ ꯊꯤꯍꯟꯅꯕ ꯍꯣꯠꯅꯕꯅꯤ꯫ ꯒꯦꯡ ꯈꯨꯠꯄꯨ ꯑꯁꯤꯅ ZUFꯇꯒꯤ ꯊꯣꯛꯈꯤꯗꯨꯅ NSCN-IMꯒꯤ ꯊꯧꯖꯥꯜ ꯐꯪꯅꯕꯒꯤꯗꯃꯛꯇ NSCN ꯌꯨꯅꯤꯐꯤꯀꯦꯁꯟꯗ ꯌꯥꯎꯔꯦ ꯍꯥꯏꯗꯨꯅ ꯃꯤꯌꯥꯝ ꯈꯪꯅ ꯂꯥꯎꯊꯣꯛꯈ꯭ꯔꯕꯅꯤ꯫ ꯑꯁꯤꯒꯨꯝꯕ ꯒꯦꯡ ꯈꯨꯠꯄꯨ ꯑꯁꯤꯅ ꯃꯈꯥ ꯇꯥꯅ ZUFꯀꯤ ꯃꯤꯡ ꯁꯤꯖꯤꯟꯅꯕꯒꯤ ꯍꯛ ꯂꯩꯇ꯭ꯔꯦ ꯑꯃꯗꯤ ꯃꯈꯣꯏꯅ ꯖꯦꯂꯤꯌꯥꯡꯔꯣꯡ ꯃꯤꯌꯥꯝꯒꯤ ꯃꯍꯨꯠ ꯁꯤꯟꯕꯁꯨ ꯌꯥꯔꯣꯏ꯫ ꯈꯨꯠꯄꯨ ꯑꯁꯤꯅ ꯖꯦꯂꯤꯌꯥꯡꯔꯣꯡ ꯄꯣꯂꯤꯇꯤꯀꯦꯜ ꯔꯥꯏꯠꯄꯨ ꯅꯥꯊꯩꯔꯝꯂꯒ ꯅꯥꯒꯥ ꯄꯣꯂꯤꯇꯤꯀꯦꯜ ꯏꯟꯇꯔꯦꯁꯇ ꯃꯥꯏ ꯑꯣꯟꯁꯤꯟꯈ꯭ꯔꯕꯅꯤ꯫ NSCN-IMꯅ ꯍꯥꯏꯄꯣ ꯖꯥꯗꯣꯅꯪꯕꯨ ꯏꯀꯥꯏ ꯈꯨꯝꯅꯕ ꯑꯃꯗꯤ ꯅꯨꯡꯁꯤꯕ ꯁꯥꯔꯤꯕꯁꯤ ꯇꯥꯠꯅꯤ꯫ IMꯅ ꯖꯦꯂꯤꯌꯥꯡꯔꯣꯡ ꯂꯨꯆꯤꯡꯕ ꯌꯥꯎꯅ ꯃꯤ ꯀꯌꯥ ꯑꯃ ꯍꯥꯠꯇꯨꯅ ꯖꯦꯂꯤꯌꯥꯡꯔꯣꯡ ꯃꯤꯌꯥꯝꯒꯤ ꯄꯣꯂꯤꯇꯤꯀꯦꯜꯒꯤ ꯑꯣꯏꯕ ꯑꯄꯥꯝꯕ ꯑꯗꯨ ꯅꯝꯁꯤꯟꯗꯨꯅ ꯂꯥꯛꯂꯤ꯫ ꯃꯔꯝ ꯑꯗꯨꯅ IMꯅ ꯃꯈꯥ ꯇꯥꯅ ꯖꯦꯂꯤꯌꯥꯡꯔꯣꯡ ꯃꯤꯌꯥꯝꯒꯤ ꯑꯄꯥꯝꯕ ꯑꯃꯗꯤ ꯁꯦꯟꯇꯤꯃꯦꯟꯠꯇ ꯁꯥꯟꯅꯔꯤꯕ ꯑꯁꯤ ꯂꯦꯞꯀꯗꯕꯅꯤ ꯍꯥꯏꯔꯤ꯫ ꯖꯦꯂꯤꯌꯥꯡꯔꯣꯡ ꯄꯣꯂꯤꯇꯤꯀꯦꯜ ꯏꯁꯨꯒꯤ ꯃꯇꯥꯡꯗ ZUF ꯑꯃꯗꯤ ꯏꯟꯗꯤꯌꯥ ꯒꯣꯚꯔꯟꯃꯦꯟꯠ ꯑꯅꯤꯒꯤ ꯃꯔꯛꯇ ꯆꯠꯊꯔꯛꯂꯤꯕ ꯋꯥꯔꯤ ꯁꯥꯟꯅꯕꯁꯤ ꯃꯥꯏ ꯄꯥꯛꯅ ꯆꯪꯁꯤꯜꯂꯤ꯫ ꯃꯁꯤꯕꯨ ꯌꯩꯈꯥꯏ ꯊꯤꯟꯈꯥꯏꯕ ꯄꯤꯅꯕ ꯄꯟꯕ ꯊꯧꯑꯣꯡ ꯆꯠꯊꯔꯛꯄꯅꯤ꯫ ꯋꯥꯔꯤ ꯁꯥꯟꯅꯕ ꯑꯁꯤꯒꯤ ꯃꯊꯪꯒꯤ ꯔꯥꯎꯟꯗ ꯊꯥ ꯑꯁꯤꯒꯤ 29ꯗ ꯅ꯭ꯌꯨ ꯗꯤꯜꯂꯤꯗ ZUFꯀꯤ ꯆꯤꯌꯔꯃꯦꯟ ꯖꯦꯟꯆꯨꯏ ꯀꯥꯃꯩꯅ ꯂꯨꯆꯤꯡꯗꯨꯅ ꯆꯠꯊꯔꯒꯅꯤ꯫ ꯃꯔꯝ ꯑꯗꯨꯅ ꯖꯦꯂꯤꯌꯥꯡꯔꯣꯡ ꯑꯃꯗꯤ ꯃꯁꯤꯒ ꯅꯛꯅꯕ ꯐꯨꯔꯨꯞꯁꯤꯡꯅ ꯖꯦꯂꯤꯌꯥꯡꯔꯣꯡ ꯄꯣꯂꯤꯇꯤꯀꯦꯜ ꯏꯁꯨ ꯑꯁꯤꯕꯨ ꯃꯥꯏ ꯃꯥꯏ ꯄꯥꯛꯅ ꯋꯥꯔꯣꯏꯁꯤꯟ ꯑꯃ ꯄꯨꯔꯛꯄ ꯉꯝꯅꯕ ꯃꯤꯌꯥꯝꯅ ꯊꯧꯅꯤꯕꯤꯌꯨ ꯑꯃꯗꯤ ꯃꯇꯦꯡ ꯄꯥꯡꯕꯤꯌꯨ ꯍꯥꯏꯅ ꯆꯦꯔꯣꯜꯁꯤꯗ ꯑꯥꯄꯤꯜ ꯇꯧꯔꯛꯂꯤ꯫ ꯄꯥꯀꯤꯁꯇꯥꯟ ꯑꯃꯗꯤ ꯑꯐꯒꯥꯅꯤꯁꯇꯥꯟꯒꯤ ꯕꯣꯔꯗꯔ ꯑꯦꯔꯤꯌꯥꯗ ꯑꯃꯨꯛ ꯍꯟꯅ ꯂꯥꯟ ꯀꯟꯈꯠꯂꯛꯇꯨꯅ ꯄꯥꯀꯤꯁꯇꯥꯟꯒꯤ ꯑꯥꯔꯃꯤ ꯃꯉꯥ ꯑꯃꯗꯤ ꯂꯥꯜꯍꯧꯕ 25 ꯁꯤꯈ꯭ꯔꯦ꯫ ꯄꯥꯀꯤꯁꯇꯥꯟ ꯑꯃꯗꯤ ꯑꯐꯒꯥꯅꯤꯁꯇꯥꯟꯒꯤ ꯕꯣꯔꯗꯔ ꯑꯦꯔꯤꯌꯥꯗ ꯑꯃꯨꯛ ꯍꯟꯅ ꯂꯥꯟ ꯀꯟꯈꯠꯂꯛꯇꯨꯅ ꯄꯥꯀꯤꯁꯇꯥꯟꯒꯤ ꯑꯥꯔꯃꯤ ꯃꯉꯥ ꯑꯃꯗꯤ ꯂꯥꯜꯍꯧꯕ 25 ꯁꯤꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯕꯣꯔꯗꯔ ꯑꯦꯔꯤꯌꯥꯗ ꯄꯥꯀꯤꯁꯇꯥꯟꯒꯤ ꯑꯥꯔꯃꯤ ꯑꯃꯗꯤ ꯑꯐꯒꯥꯅꯤꯁꯇꯥꯟꯒꯤ ꯇꯥꯂꯤꯕꯥꯟꯁꯤꯡꯒꯤ ꯂꯥꯜꯍꯧꯕꯁꯤꯡꯒ ꯁꯣꯛꯅꯈꯤꯕ ꯂꯥꯟ ꯑꯗꯨ ꯇꯔꯀꯤꯒꯤ ꯀꯣꯅꯨꯡ ꯏꯁꯇꯥꯟꯕꯨꯜꯗ ꯇꯥꯂꯤꯕꯥꯟ ꯑꯃꯗꯤ ꯄꯥꯀꯤꯁꯇꯥꯟꯒꯤ ꯂꯥꯟ ꯂꯣꯏꯁꯤꯟꯅꯕꯒꯤ ꯃꯇꯥꯡꯗ ꯌꯥꯝꯅ ꯀꯟꯅ ꯋꯥꯔꯤ ꯁꯥꯟꯅꯔꯤꯉꯩ ꯃꯅꯨꯡꯗꯅꯤ꯫ ꯄꯥꯀꯤꯁꯇꯥꯟꯒꯤ ꯂꯥꯟꯃꯤꯁꯤꯡꯅ ꯐꯣꯡꯗꯣꯔꯛꯄꯒꯤ ꯃꯇꯨꯡ ꯏꯟꯅ, ꯇꯥꯂꯤꯕꯥꯟꯒꯤ ꯂꯥꯜꯍꯧꯕꯁꯤꯡ ꯑꯗꯨꯅ ꯑꯣꯛꯇꯣꯕꯔ 25 ꯑꯃꯗꯤ 26ꯀꯤ ꯂꯣꯟꯅꯕ ꯑꯍꯤꯡꯗ ꯄꯥꯀꯤꯁꯇꯥꯟꯒꯤ ꯕꯣꯔꯗꯔ ꯃꯅꯨꯡꯗ ꯂꯥꯟꯁꯤꯟꯅꯕ ꯍꯣꯠꯅꯔꯛꯄꯗꯒꯤ ꯅꯥꯀꯜ ꯑꯅꯤꯒꯤ ꯃꯔꯛꯇ ꯈꯨꯠ ꯆꯥꯎꯅ ꯊꯣꯛꯅꯔꯛꯄꯗꯒꯤ ꯂꯥꯟꯖꯥꯎ ꯑꯗꯨ ꯊꯣꯛꯈꯤꯕꯅꯤ ꯍꯥꯏꯔꯤ꯫ ꯇꯥꯂꯤꯕꯥꯟꯒꯤ ꯂꯥꯜꯍꯧꯕꯁꯤꯡꯅ ꯆꯠꯊꯔꯛꯈꯤꯕ ꯊꯧꯑꯣꯡ ꯑꯗꯨꯅ ꯃꯔꯝ ꯑꯣꯏꯔꯒ ꯇꯥꯂꯤꯕꯥꯟ ꯒꯣꯚꯔꯟꯃꯦꯟꯠꯅ ꯊꯝꯂꯛꯂꯤꯕ ꯋꯥꯐꯝꯁꯤꯡ ꯑꯗꯨꯒ ꯇꯥꯏꯑꯣꯟꯅꯔꯛꯄ ꯃꯔꯝꯅ ꯑꯆꯧꯕ ꯋꯥꯍꯪ ꯀꯌꯥ ꯂꯥꯛꯄꯒ ꯂꯣꯏꯅꯅ ꯑꯐꯒꯥꯅꯤꯁꯇꯥꯟꯒꯤ ꯇꯥꯂꯤꯕꯥꯟ ꯒꯣꯚꯔꯟꯃꯦꯟꯠ ꯊꯥꯖꯅꯤꯡꯉꯥꯏ ꯑꯣꯏꯗ꯭ꯔꯤ꯫ ꯃꯄꯨꯡ ꯑꯣꯏꯅ ꯍꯧꯖꯤꯛ ꯄꯥꯀꯤꯁꯇꯥꯟ ꯂꯥꯟꯗꯥꯔꯛꯂꯤꯕ ꯑꯁꯤ ꯑꯐꯒꯥꯅꯤꯁꯇꯥꯟꯒꯤ ꯂꯩꯃꯥꯏꯗꯒꯤ ꯂꯥꯟꯗꯥꯔꯛꯄꯅꯤ ꯍꯥꯏꯅ ꯄꯥꯀꯤꯁꯇꯥꯟꯒꯤ ꯂꯥꯟꯃꯤꯁꯤꯡꯅ ꯐꯣꯡꯗꯣꯛꯂꯤ꯫ ꯑꯗꯨꯕꯨ ꯄꯥꯀꯤꯁꯇꯥꯟꯒꯤ ꯂꯥꯟꯃꯤꯁꯤꯡꯅ ꯐꯣꯡꯗꯣꯛꯂꯤꯕ ꯋꯥꯐꯝ ꯑꯁꯤꯒꯤ ꯃꯇꯥꯡꯗ ꯑꯐꯒꯥꯅꯤꯁꯇꯥꯟꯒꯤ ꯇꯥꯂꯤꯕꯥꯟ ꯒꯣꯚꯔꯟꯃꯦꯟꯠꯀꯤ ꯃꯥꯏꯀꯩꯗꯒꯤ ꯍꯧꯖꯤꯛ ꯐꯥꯎꯕꯒꯤ ꯃꯅꯨꯡꯗ ꯋꯥꯐꯝ ꯑꯃꯠꯇ ꯐꯣꯡꯗꯣꯛꯄ ꯂꯩꯇ꯭ꯔꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯑꯃꯠꯇ ꯄꯤꯔꯝꯗꯅ ꯇꯥꯂꯤꯕꯥꯟ ꯒꯣꯚꯔꯟꯃꯦꯟꯠꯀꯤ ꯁ꯭ꯄꯣꯛꯁꯄꯔꯁꯟꯅ ꯁꯨꯞꯅꯒꯤ ꯄꯥꯀꯤꯁꯇꯥꯟꯒꯤ ꯃꯅꯨꯡꯗ ꯊꯣꯛꯂꯤꯕ ꯋꯥꯊꯣꯛ ꯃꯈꯣꯏ ꯃꯁꯦꯟꯒꯤ ꯃꯅꯨꯡꯗ ꯑꯗꯨꯃꯛ ꯂꯣꯏꯁꯤꯟꯕꯅ ꯑꯆꯨꯝꯕ ꯈꯣꯡꯊꯥꯡ ꯑꯣꯏꯒꯅꯤ ꯍꯥꯏꯅ ꯐꯣꯡꯗꯣꯛꯂꯝꯈꯤ ꯍꯥꯏꯔꯤ꯫ ꯅꯤꯡꯁꯤꯡꯕ ꯌꯥꯕꯗꯤ, ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯁꯤꯐꯅ ꯊꯥꯡꯖ ꯅꯨꯃꯤꯠꯇ ꯇꯥꯂꯤꯕꯥꯟ ꯏꯪ ꯇꯞꯄ ꯄꯥꯝꯂꯒꯗꯤ ꯂꯥꯟ ꯂꯣꯏꯁꯤꯟꯅꯕꯒꯤ ꯋꯥꯔꯤꯗ ꯌꯥꯖꯒꯗꯕꯅꯤ, ꯅꯠꯇ꯭ꯔꯕꯗꯤ ꯑꯣꯄꯟ ꯋꯥꯔ ꯅꯠꯇꯅ ꯑꯇꯣꯞꯄ ꯂꯝꯕꯤ ꯑꯃꯠꯇ ꯂꯩꯇꯦ ꯍꯥꯏꯅꯁꯨ ꯇꯥꯂꯤꯕꯥꯟ ꯑꯀꯤ ꯑꯈꯪ ꯄꯤꯈꯤꯕ ꯂꯩꯈ꯭ꯔꯕꯅꯤ꯫ ꯁꯣꯁꯤꯌꯦꯜ ꯃꯤꯗꯤꯌꯥꯁꯤꯡꯗ ꯚꯤꯗꯤꯑꯣꯒ ꯂꯣꯏꯅꯅ ꯚꯥꯏꯔꯦꯜ ꯑꯣꯏꯔꯛꯄ ꯄꯥꯎ ꯑꯃꯈꯛꯇꯪ ꯃꯌꯥꯝꯅ ꯊꯥꯖꯅꯤꯡꯉꯥꯏ ꯑꯣꯏꯕ ꯇꯦꯟꯇꯛ ꯇꯦꯟꯇꯛꯅ ꯃꯌꯥꯝꯗ ꯊꯝꯖꯒꯦ꯫ ꯂꯦꯐꯠꯂꯦꯟ ꯌꯨꯊ ꯀ꯭ꯂꯕ ꯁꯥꯏꯀꯨꯜ ꯑꯦꯔꯤꯌꯥꯅ ꯀ꯭ꯂꯦꯝ ꯇꯧꯔꯗꯨꯅ NSCN-IM cadre ꯈꯔ ꯃꯈꯣꯏꯒꯤ ꯑꯦꯔꯤꯌꯥꯗ ꯆꯪꯁꯤꯟꯅꯕ ꯍꯣꯠꯅꯔꯛꯄꯗꯒꯤ ꯃꯤꯅꯤꯠ 30 ꯃꯈꯣꯏꯗ ꯄꯤꯔꯒ ꯍꯟꯈꯤꯅꯕ ꯃꯇꯝ ꯄꯤꯈ꯭ꯔꯦ ꯍꯥꯏꯕ ꯚꯤꯗꯤꯑꯣ ꯑꯃꯁꯨ ꯁꯣꯁꯤꯌꯦꯜ ꯃꯤꯗꯤꯌꯥꯁꯤꯡꯗ ꯚꯥꯏꯔꯦꯜ ꯑꯣꯏꯔꯛꯂꯤ꯫ ꯑꯇꯣꯞꯄ ꯊꯥꯖꯅꯤꯡꯉꯥꯏ ꯑꯣꯏꯔꯤꯕ ꯄꯥꯎ ꯑꯃꯅ ꯑꯃꯨꯛ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯍꯦꯡꯂꯦꯞꯇ ꯈꯣꯡꯅꯣꯝꯐꯥꯏ ꯚꯤꯂꯦꯖ ꯇ꯭ꯔꯤꯒꯔ ꯍꯦꯄꯤ ꯇꯧꯕꯗ ꯀꯨꯀꯤ ꯇꯦꯔꯣꯔꯤꯁꯁꯤꯡꯅ ꯀꯥꯞꯂꯛꯄ ꯅꯣꯡꯃꯩ ꯃꯔꯨꯅ ꯄꯥꯟꯕꯗꯒꯤ ꯃꯈꯣꯏꯒꯤ ꯚꯤꯂꯦꯖ ꯆꯤꯐ ꯑꯗꯨ ꯁꯤꯔꯦ ꯍꯥꯏꯔꯤ꯫ ꯁꯣꯁꯤꯌꯦꯜ ꯃꯤꯗꯤꯌꯥꯁꯤꯡꯅ ꯊꯥꯗꯣꯔꯛꯄ ꯄꯥꯎ ꯑꯃꯒꯤ ꯃꯇꯨꯡ ꯏꯟꯅꯗꯤ ꯍꯥꯏꯔꯤꯕ ꯊꯧꯗꯣꯛ ꯑꯁꯤ ꯀꯨꯀꯤ ꯃꯤꯂꯤꯇꯦꯟ ꯑꯣꯏꯔꯤꯕ UKNAꯒꯤ ꯃꯦꯝꯕꯔꯁꯤꯡꯅ ꯆꯠꯊꯈꯤꯕꯅꯤ꯫ ꯍꯥꯏꯔꯤꯕꯁꯤ ꯃꯤꯇꯩ ꯀꯝꯃꯨꯅꯤꯇꯤꯒꯤ ꯑꯦꯒꯦꯟꯁ ꯆꯠꯊꯕ ꯖꯦꯅꯣꯁꯤꯗꯦꯜ ꯑꯣꯏꯕ ꯀꯦꯝꯄꯦꯟꯗ ꯆꯠꯊꯈꯤꯕ ꯊꯧꯗꯣꯛ ꯑꯃꯗ ꯊꯣꯛꯈꯤꯕꯅꯤ ꯍꯥꯏꯔꯤ꯫ ꯇꯦꯟꯇꯛꯅ ꯁꯨꯝꯅ ꯃꯌꯥꯝꯅ ꯊꯝꯖꯒꯦ, ꯑꯗꯨꯒ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫